ꯀꯨꯀꯤ ꯃꯤꯂꯤꯇꯦꯟꯠꯁꯤꯡꯅ ꯉꯁꯤ ꯑꯌꯨꯛ ꯑꯉꯟꯕꯗꯒꯤ ꯍꯧꯅ ꯃꯣꯔꯦꯗ ꯂꯩꯔꯤꯕ ꯁ꯭ꯇꯦꯠ ꯐꯣꯔꯁꯁꯤꯡꯒꯤ ꯂꯩꯐꯝꯗ ꯕꯣꯝ ꯌꯥꯎꯅ ꯅꯣꯡꯃꯩ ꯀꯥꯞꯁꯤꯜꯂꯛꯇꯨꯅ ꯂꯥꯟꯗꯥꯔꯛꯈꯤꯕ ꯑꯃꯗꯤ ꯈꯨꯠ ꯍꯟꯗꯨꯅ ꯑꯀꯟꯕ ꯃꯑꯣꯡꯗ ꯅꯣꯡꯃꯩ ꯀꯥꯞꯅꯈꯤꯕ ꯑꯗꯨꯗ ꯁ꯭ꯅꯥꯏꯄꯔ ꯃꯔꯨꯅ ꯄꯥꯟꯕꯗꯒꯤ IRB personal ꯑꯃ ꯁꯣꯛꯂꯦ꯫ ꯀꯃꯥꯟꯗꯣꯗ ꯑꯦꯇꯦꯆ ꯇꯧꯗꯨꯅ ꯂꯩꯕ IRB personal ꯑꯃꯅ ꯂꯩꯈꯤꯗ꯭ꯔꯦ ꯍꯥꯏꯔꯦ꯫ IT ꯅ꯭ꯌꯨꯁꯅ ꯊꯧꯗꯣꯛ ꯊꯣꯛꯐꯝꯗꯒꯤ ꯐꯪꯕ ꯄꯥꯎꯗ, ꯅꯣꯡꯃꯩ ꯀꯥꯞꯅꯕ ꯑꯗꯨꯗ ꯁꯣꯛꯂꯕ ꯄꯔꯁꯅꯦꯜꯁꯤꯡ ꯑꯗꯨ ꯃꯣꯔꯦꯗ ꯂꯩꯕ 5ꯁꯨꯕ ꯑꯁꯥꯝ ꯔꯥꯏꯐꯜꯁꯀꯤ ꯍꯣꯁꯄꯤꯇꯥꯜꯗ ꯂꯥꯏꯀꯠꯅꯔꯤ꯫ ꯑꯗꯨꯒ ꯂꯩꯈꯤꯗ꯭ꯔꯕ ꯄꯔꯁꯅꯦꯜ ꯑꯗꯨꯅ W ꯁꯣꯃꯣꯔꯖꯤꯠ ꯀꯧꯏ, ꯃꯥꯂꯣꯝꯗꯒꯤꯅꯤ ꯍꯥꯏꯔꯤ꯫ ꯄꯥꯎ ꯑꯁꯤꯅ ꯍꯥꯏ, ꯄꯨꯂꯤꯁ ꯀꯃꯥꯟꯗꯣꯁꯤꯡ ꯑꯗꯨꯅ ꯇꯣꯡꯂꯤꯕ ꯒꯥꯔꯤꯗ ꯁ꯭ꯅꯥꯏꯄꯔ ꯑꯃꯗꯤ ꯕꯣꯝ ꯀꯥꯞꯁꯤꯜꯂꯛꯄꯗꯒꯤ ꯀꯃꯥꯟꯗꯣꯁꯤꯡ ꯒꯥꯔꯤꯗꯒꯤ ꯆꯣꯡꯊꯗꯨꯅ ꯄꯣꯖꯤꯁꯟ ꯂꯧꯅꯕ ꯍꯣꯠꯅꯔꯤꯉꯩꯗ ꯅꯣꯡꯃꯩ ꯁ꯭ꯅꯥꯏꯄꯔ ꯃꯔꯨꯅ ꯄꯥꯟꯕꯅꯤ ꯍꯥꯏꯔꯤ꯫ ꯊꯧꯗꯣꯛ ꯊꯣꯛꯂꯤꯕ ꯑꯃꯗꯤ ꯀꯨꯀꯤ ꯃꯤꯂꯤꯇꯦꯟꯠꯁꯤꯡꯅ ꯂꯩꯔꯤꯕ ꯃꯥꯏꯀꯩ ꯑꯗꯣꯝꯗ ꯑꯁꯥꯝ ꯔꯥꯏꯐꯜꯁꯀꯤ ꯀꯦꯁꯄꯔ ꯒꯥꯔꯤ ꯑꯅꯤ ꯊꯧꯖꯤꯟꯗꯨꯅ ꯆꯪꯂꯨꯕꯗ ꯀꯨꯀꯤ ꯈꯨꯠꯂꯥꯏ ꯄꯥꯏꯕꯁꯤꯡꯅ ꯃꯈꯨꯠꯇ ꯅꯣꯡꯃꯩ ꯄꯥꯏꯗꯨꯅ ꯐꯣꯡꯅ ꯊꯣꯛꯂꯛꯄ ꯑꯃꯗꯤ ꯒꯥꯔꯤ ꯊꯠꯇꯨꯅ ꯊꯝꯕꯒꯤ ꯚꯤꯗꯤꯑꯣ ꯑꯃ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤ꯫ ꯀꯨꯀꯤ ꯈꯨꯠꯂꯥꯏ ꯄꯥꯏꯕꯁꯤꯡ ꯑꯗꯨꯅ ꯑꯁꯥꯝ ꯔꯥꯏꯐꯜꯁꯤꯡ ꯑꯗꯨꯗ ꯅꯣꯡꯃꯩ ꯑꯣꯟꯁꯤꯟꯗꯨꯅ ꯆꯪꯂꯛꯄ ꯌꯥꯔꯣꯏ ꯍꯥꯏꯕꯒ ꯂꯣꯏꯅꯅ ꯃꯅꯤꯡ ꯍꯜꯍꯟꯗꯨꯅ ꯇꯥꯜꯂꯛꯄ ꯃꯑꯣꯡ ꯑꯃ ꯚꯤꯗꯤꯑꯣ ꯑꯗꯨꯗ ꯎꯔꯤ꯫ ꯁꯦꯟꯇ꯭ꯔꯦꯜ ꯐꯣꯔꯁꯁꯤꯡꯒꯤ ꯀꯦꯁꯄꯔ ꯒꯥꯔꯤꯗ ꯀꯨꯀꯤ ꯈꯨꯠꯂꯥꯏ ꯄꯥꯏꯕꯁꯤꯡꯅ ꯀꯣꯏꯁꯤꯟꯕ ꯅꯣꯡꯃꯩ ꯃꯇꯣꯟ ꯑꯣꯟꯁꯤꯟꯗꯨꯅ ꯍꯜꯍꯟꯅꯕ ꯑꯗꯨ ꯎꯕꯗ ꯃꯤꯌꯥꯝꯗ ꯑꯉꯛꯄ ꯑꯃꯗꯤ ꯑꯣꯏꯅꯕꯒ ꯂꯣꯏꯅꯅ ꯃꯁꯤꯅ ꯀꯔꯤ ꯀꯔꯝꯕ ꯗ꯭ꯔꯃꯥ ꯑꯣꯏꯔꯕꯅꯣ ꯍꯥꯏꯅꯁꯨ ꯁꯣꯁꯤꯌꯦꯜ ꯃꯦꯗꯤꯌꯥꯗ ꯍꯪꯅꯔꯛꯂꯤ꯫ ꯅꯊꯜ ꯗꯣꯏ ꯇꯧ, ꯅꯊꯜ ꯗꯣꯏ ꯇꯧ, ꯅꯊꯜ ꯗꯣꯏ ꯇꯧ꯫ ꯗꯣꯏ ꯇꯧ꯫ ꯀꯤ ꯆꯠꯂꯧꯗꯤ꯫ ꯀꯤ ꯆꯠꯂꯧꯗꯤ꯫ ꯗꯣꯏ ꯇꯧ, ꯗꯣꯏ ꯇꯧ, ꯗꯣꯏ ꯇꯧ꯫ ꯗꯣꯏ ꯇꯧ꯫ ꯍꯦꯂꯥꯏ꯫ ꯈꯨꯂꯪ, ꯈꯨꯂꯪ, ꯈꯨ ꯆꯨꯉꯥ ꯑꯟ ꯍꯣꯟ ꯗꯣ ꯗꯦ꯫ ꯒꯝꯂꯥ ꯀꯣ ꯅꯥꯏꯟ ꯀꯥꯃꯩ ꯊꯦꯎ ꯆꯣ꯫ ꯍꯧꯕꯥꯡ ꯆꯣꯡ ꯑꯩ ꯍꯣꯟ ꯐꯇꯦꯟ ꯄꯣꯡ ꯇꯣ꯫ ꯂꯥꯏ ꯆꯨ ꯕꯝ ꯀꯤ ꯀꯣꯏ ꯍꯦ, ꯀꯣꯠ ꯍꯣꯡ ꯍꯤꯟ꯫ ꯕꯝ ꯀꯤ ꯀꯣꯏ ꯍꯦ ꯂꯥꯏ ꯆꯨ꯫ ꯅꯂꯣꯏ ꯍꯣ ꯀꯣꯚꯔ ꯇꯧ, ꯅꯂꯣꯏ ꯍꯣ ꯀꯣꯚꯔ ꯇꯧ, ꯀꯣꯚꯔ ꯀꯤ ꯕꯣꯜ ꯇꯧ꯫ ꯇꯥꯏ ꯍꯦ, ꯑꯍꯨꯝ ꯗꯣ ꯗꯣ ꯀꯥꯞꯗꯦ ꯌꯦꯡꯉꯦ꯫ ꯑꯍꯨꯝ ꯗꯣ ꯗꯣ ꯀꯥꯞꯗꯦ ꯌꯦꯡꯉꯦ꯫ ꯗꯣꯏ ꯇꯧ, ꯗꯣꯏ ꯇꯧ, ꯗꯣꯏ ꯇꯧ, ꯅꯊꯜ ꯆꯨ ꯗꯣꯏ ꯇꯧ, ꯗꯣꯏ ꯇꯧ, ꯗꯣꯏ ꯇꯧ, ꯗꯣꯏ ꯇꯧ꯫ ꯅꯣꯔꯃꯦꯜ ꯆꯣꯏ ꯍꯦ ꯇꯧ, ꯅꯣꯔꯃꯦꯜ ꯆꯣꯏ ꯍꯦ ꯇꯧ꯫ ꯗꯣꯏ ꯇꯧ, ꯗꯣꯏ ꯇꯧ, ꯗꯣꯏ ꯇꯧ꯫ ꯗꯣꯏ ꯇꯧ, ꯗꯣꯏ ꯇꯧ, ꯗꯣꯏ ꯇꯧ꯫ ꯗꯣꯏ ꯇꯧ, ꯗꯣꯏ ꯇꯧ꯫ ꯗꯣꯏ ꯁꯥꯡ ꯀꯣꯏ ꯇꯧ, ꯗꯣꯏ ꯁꯥꯡ ꯀꯣꯏ ꯇꯧ꯫ ꯑꯦ, ꯅꯊꯜ ꯗꯣꯏ ꯇꯧ, ꯗꯣꯏ ꯇꯧ, ꯗꯣꯏ ꯇꯧ, ꯑꯁ ꯁꯥꯗꯣ ꯊꯦꯎ ꯆꯣ꯫ ꯗꯣꯏ ꯁꯥꯡ ꯀꯣꯏ ꯇꯧ, ꯗꯣꯏ ꯁꯥꯡ ꯀꯣꯏ ꯇꯧ꯫ ꯑꯦ, ꯕꯣꯝ ꯖꯣꯡ ꯖꯣꯏ ꯈꯤ ꯅꯥꯏ ꯅꯥꯏ ꯇꯧ, ꯈꯤ ꯅꯥꯏ ꯅꯥꯏ ꯇꯧ, ꯕꯣꯝ ꯖꯣꯡ ꯖꯣꯏ ꯈꯤ ꯅꯥꯏ ꯅꯥꯏ ꯇꯧ꯫ ꯕꯣꯝ ꯖꯣꯡ ꯖꯣꯏ ꯈꯤ ꯅꯥꯏ ꯇꯧ꯫ ꯈꯤ ꯅꯥꯏ ꯇꯧ, ꯈꯤ ꯅꯥꯏ ꯇꯧ꯫ ꯂꯝ ꯂꯦ ꯅꯥꯏ ꯇꯨꯟꯗꯤꯎ ꯆꯣ꯫ ꯍꯣꯏ, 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 ꯍꯣꯏ꯫ ꯕꯣꯜ ꯇꯧ, ꯕꯣꯜ ꯇꯧ꯫ ꯊꯂꯟ ꯁꯥꯗꯣ ꯑꯗꯦꯝ, ꯑꯆꯨꯡ ꯈꯨ ꯗꯣꯏ ꯇꯧ, ꯑꯆꯨꯡ ꯈꯨ, ꯑꯆꯨꯡ ꯈꯨ꯫ Achung sin khu doi tau. Achung sin khu. Sarpa nang achu noi yo khu doi yo. Chipa chat ngam lo de. Che noi yo khu doi yo. Noi yo khu, noi apa khu doi yo. Ngadal so. Mi khat in chunga hun kal men, in chunga kon khun mi khat thal hin doi bo. Chu khu. Kartus khat to. Lai khu. Ha, chunga khun nan doi de ha. Hin doi tau, doi tau, doi tau. Hin jui su tau, jui su tau, jui su tau, jui su. Jui su tau. Jui su tau. Jui su tau. Jui su tau, jui su tau. Cha khu lim a kap chu. Cha mo no lim kap chu, lim ki kap chu, ki cha lo chu. Cover bol tau, cover bol tau, cover bol tau. Hoi, cover bol tau, cover bol tau. Cover bol tau, cover bol tau. Doi tau, doi tau, doi tau, doi tau. Khou chunga hon. Mom hi tau, position la tau. Position la tau, position la tau. Achunga. Bol tau, bol tau, bol tau. Hei, lung neo de lo chu. Achunga an hon do pa ve tau. Chung langa thol tau, langa thol tau. Langa thol tau. Langa thol tau, langa thol tau. Langa, langa. A hon do ve tau, a hon do ve tau. Go, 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 go. Go. A hon do ve tau, a hon do ve tau. Achung hi ve tau, achung hi ve tau. Achung ho, achung ho, achung ho. A bek to, a bek to, achung doi tau, tho tau. Achung doi tau, achung doi tau, achung doi tau. Achung lang khu doi tau, achung lang khu doi tau. Mo che che tau, achung doi tau.